ꯊꯤꯡꯒꯦ ꯍꯥꯏꯔꯒꯁꯨ ꯃꯥꯔꯀꯦꯠꯁꯦ ꯊꯤꯡꯕ, ꯍꯥꯏꯗꯤ ꯂꯩꯔꯤꯕ ꯑꯦꯀꯣꯅꯣꯃꯤꯒꯤ ꯑꯕꯁꯊꯥ ꯀꯔꯤ ꯀꯔꯤꯁꯤꯅ ꯍꯥꯡꯇꯣꯛꯇꯕꯁꯨ ꯌꯥꯔꯛꯇꯕ꯫ ꯑꯗꯨꯅ ꯑꯩꯈꯣꯏꯒꯤ ꯇꯥꯔꯒꯦꯠꯁꯤ ꯃꯥꯔꯀꯦꯠꯁꯤ ꯍꯥꯡꯉꯛꯄ ꯃꯇꯝꯗ ꯑꯩꯈꯣꯏꯒꯤ ꯑꯣꯜ ꯚꯦꯛꯁꯤꯅꯦꯇꯦꯠ ꯄꯔꯁꯟꯁꯤꯡꯅ, ꯚꯦꯟꯗꯣꯔꯁꯤꯡꯅ ꯐꯝꯍꯟꯅꯕꯒꯤ ꯑꯗꯨꯒꯨꯝꯕꯒꯤ ꯃꯤꯁꯟꯗꯅꯤ꯫ ꯑꯃꯗꯤ ꯍꯤꯗꯥꯛ ꯀꯥꯞꯇ꯭ꯔꯒꯗꯤ ꯑꯩꯈꯣꯏꯅ ꯐꯣꯔꯁ ꯇꯧꯕꯁꯨ ꯉꯝꯗꯦ꯫ ꯍꯤꯗꯥꯛ ꯀꯥꯞꯇ꯭ꯔꯗꯤ ꯅꯣꯏ ꯐꯝꯃꯣꯏ, ꯐꯝꯒꯅꯨ ꯍꯥꯏꯕꯁꯨ ꯌꯥꯗꯕꯅꯤꯅ꯫ ꯑꯗꯨꯅ ꯃꯥꯔꯀꯦꯠꯁꯤꯗ ꯃꯁꯤꯒꯤ ꯍꯤꯗꯥꯛ ꯀꯥꯞꯄꯁꯦ ꯍꯧꯗꯣꯛꯄ ꯇꯥꯔꯒꯗꯤ ꯍꯤꯗꯥꯛ ꯀꯥꯞꯇꯕ ꯈꯨꯗꯤꯡꯃꯛ ꯃꯣꯏ ꯃꯁꯦꯟꯒꯤ ꯑꯣꯏꯅ, "ꯀꯥꯞꯇ꯭ꯔꯗꯤ ꯑꯩꯈꯣꯏ ꯐꯝꯅꯒꯨꯝꯁꯦ" ꯍꯥꯏꯕꯒꯤ ꯚꯣꯂꯟꯇꯔꯤ ꯑꯣꯏꯕ ꯑꯗꯨꯒꯨꯝꯕ ꯑꯃ ꯗꯤꯕꯂꯞ ꯇꯧꯅꯕꯒꯤ ꯇꯧꯕꯅꯤ꯫ ꯑꯗꯨꯅ ꯑꯩ ꯉꯁꯥꯏ ꯍꯥꯏꯖꯈꯤꯕꯗꯣ, ꯑꯩꯈꯣꯏꯒꯤ ꯃꯅꯤꯄꯨꯔꯒꯤ ꯍꯧꯖꯤꯛ ꯑꯣꯏꯔꯛꯏꯕ ꯐꯤꯕꯝꯁꯦ ꯑꯩꯈꯣꯏ ꯌꯥꯝꯅ ꯑꯦꯂꯥꯔꯃꯤꯡ ꯑꯣꯏ꯫ ꯅꯣꯠ ꯁꯤ ꯂꯥꯏꯅ ꯂꯧꯊꯣꯛꯄ ꯌꯥꯔꯣꯏ꯫ ꯃꯔꯝꯗꯤ ꯄꯣꯖꯤꯇꯤꯚ ꯀꯦꯁ, ꯍꯣꯏ, ꯃꯣꯔꯇꯥꯂꯤꯇꯤ ꯀꯦꯁꯇ ꯌꯥꯝ ꯀꯥ ꯍꯦꯟꯅ ꯋꯥꯡꯕ ꯑꯗꯨ ꯑꯣꯏꯗꯦ, ꯕꯠ ꯏꯚꯟ then mortality ꯔꯦꯠꯁꯦ ꯑꯗꯨꯝ ꯔꯤꯒꯨꯂꯔꯂꯤ 10, 11, 12, 13 ꯁ꯭ꯋꯥꯏꯗ ꯂꯩꯕꯅꯤꯅ ꯁꯤꯡꯒꯜ ꯗꯤꯖꯤꯠ ꯂꯥꯛꯑꯝꯃꯕꯅꯤ꯫ ꯑꯗꯒꯤ ꯄꯣꯖꯤꯇꯤꯚꯁꯤ ꯌꯥꯝ ꯋꯥꯡꯈꯠꯂꯛꯈ꯭ꯔꯦ꯫ ꯑꯗꯨꯅ ꯃꯁꯤ ꯑꯩꯈꯣꯏ ꯒꯣꯔꯃꯦꯟꯅ ꯁ꯭ꯇꯦꯞ ꯈꯔ, ꯁ꯭ꯇꯦꯞ ꯑꯃ ꯑꯅꯤꯈꯛ ꯂꯧꯅꯅꯕ ꯑꯩꯈꯣꯏ ꯄ꯭ꯔꯤꯄꯦꯌꯔ ꯇꯧꯔꯦ꯫ ꯁ꯭ꯇꯦꯞ ꯑꯅꯤꯁꯤ ꯌꯥꯝ ꯀꯨꯞꯅ ꯈꯟꯅꯔꯕ ꯃꯇꯨꯡꯗ ꯇꯧꯕꯅꯤ꯫ ꯃꯁꯤ ꯑꯦꯛꯁꯄꯔꯠꯁꯤꯡꯒ, ꯃꯁꯤ ꯀꯔꯤꯅꯣ ꯍꯥꯏꯀꯥꯟꯗ, ꯑꯃꯅ ꯑꯩꯈꯣꯏꯒꯤ ꯀꯣꯚꯤꯗꯀꯤ ꯄꯦꯁꯦꯟꯁꯤꯡꯒꯤ ꯃꯅꯥꯛꯇ ꯁꯦꯕꯥꯔꯤ ꯆꯪꯉꯤꯁꯦ, ꯁꯦꯕꯥꯔꯤ ꯃꯥꯏ ꯃꯥꯏ ꯂꯩꯀꯥꯏꯗꯒꯤ ꯃꯌꯨꯝꯗꯒꯤ ꯂꯥꯛꯑꯒ ꯁꯦꯕꯥꯔꯤ ꯆꯪꯉꯤꯁꯤꯃ ꯇꯣꯇꯦꯜꯂꯤ ꯃꯁꯤꯃ ꯊꯤꯡꯒꯅꯤ꯫ ꯀꯅꯥꯝꯇ ꯆꯪꯍꯜꯂꯔꯣꯏ꯫ ꯃꯗꯨꯒꯤ ꯆꯥꯅꯕ ꯄꯦꯁꯦꯟ ꯂꯩꯔꯤꯕ ꯈꯣꯠꯂꯤꯕꯁꯤꯒꯤ ꯆꯥꯅ ꯊꯛꯅꯕ ꯃꯌꯥꯝꯁꯦ ꯑꯩꯈꯣꯏ ꯒꯣꯔꯃꯦꯟꯅ ꯂꯣꯏꯅ ꯄꯨꯊꯣꯛꯑꯒ, ꯋꯥꯠꯑꯦꯚꯔ, ꯄꯩꯁꯥꯗꯤ ꯀꯣꯟꯅ ꯇꯥꯟꯕ ꯌꯥꯏ, ꯂꯥꯏꯐꯇꯨꯅꯤ ꯃꯔꯨ ꯑꯣꯏꯔꯤꯁꯦ꯫ ꯑꯗꯨꯅ ꯃꯗꯨꯒꯤ ꯄꯣꯠꯇꯨꯃ ꯑꯩꯈꯣꯏ ꯆꯥꯅ ꯊꯛꯅꯕ ꯀꯩꯀꯩ ꯃꯌꯥꯝꯁꯤ ꯒꯣꯔꯃꯦꯟꯅ ꯄꯨꯊꯣꯛꯑꯒ ꯄꯤꯅꯅꯕ ꯇꯧꯔꯒꯦ, ꯃꯄꯥꯟꯒꯤ ꯃꯤ ꯑꯝꯇ ꯆꯪꯍꯟꯗꯅꯕ꯫ ꯁꯦꯀꯦꯟ ꯄꯣꯏꯟꯠꯇ ꯑꯩꯈꯣꯏꯒꯤ ꯌꯨꯝ ꯌꯨꯝꯗ ꯍꯥꯎꯁ ꯇꯨ ꯍꯥꯎꯁ ꯇꯦꯁꯇꯤꯡ ꯇꯧꯕ꯫ ꯍꯥꯎꯁ ꯇꯨ ꯍꯥꯎꯁ ꯇꯦꯁꯇꯤꯡ ꯇꯧꯍꯧꯗ꯭ꯔꯒꯗꯤ ꯀꯩꯅꯣꯗ ꯏꯃꯨꯡ ꯍꯨꯝꯅ ꯍꯨꯝꯅ ꯂꯣꯏ ꯇꯧꯅꯔꯦꯕ꯫ ꯑꯗꯨꯅ ꯏꯃꯨꯡ ꯑꯃꯒꯤ ꯃꯤ ꯑꯃ ꯇꯦꯁ ꯇꯧꯕ, ꯏꯃꯨꯡ ꯑꯃꯗꯨꯗ ꯃꯤꯗꯨ ꯇꯦꯁ ꯀꯩꯒꯨꯝꯕ ꯄꯣꯖꯤꯇꯤꯚ ꯑꯣꯏꯔꯝꯃꯒꯗꯤ ꯍꯣꯜ ꯏꯃꯨꯡꯗꯣ ꯑꯩꯈꯣꯏ ꯃꯄꯥꯟꯗ ꯄꯨꯊꯣꯛꯄ꯭ꯔꯥ, ꯃꯄꯥꯟꯗ ꯄꯨꯊꯣꯛꯑꯒ ꯀꯣꯚꯤꯗ ꯀꯦꯌꯔ ꯁꯦꯟꯇꯔꯗ ꯊꯝꯕ꯭ꯔꯥ, ꯅꯠꯇ꯭ꯔꯒꯅ ꯍꯣꯝ ꯑꯥꯏꯁꯣꯂꯦꯁꯟꯒꯤ ꯅꯤꯌꯣꯝ ꯉꯥꯛꯅ ꯊꯝꯕ, ꯍꯥꯏꯔꯤꯕ ꯑꯅꯤꯁꯦ ꯇꯧꯔꯒꯗꯤ ꯑꯩꯈꯣꯏ ꯑꯦꯛꯁꯄꯔꯠꯁꯤꯡꯅ ꯑꯩꯈꯣꯏꯗ ꯁꯖꯦꯁꯟ ꯄꯤꯕꯗ ꯈꯔꯈꯩ ꯃꯅꯤꯄꯨꯔꯒꯤ ꯂꯩꯔꯤꯕ ꯄꯣꯠꯁꯦ ꯑꯩꯈꯣꯏ ꯈꯔꯈꯩ ꯀꯟꯇ꯭ꯔꯣꯜ ꯇꯧꯕ ꯉꯝꯅꯦꯅ ꯍꯥꯏꯕ꯫ ꯑꯗꯨꯅ ꯃꯁꯤ ꯍꯥꯏꯔꯤꯕ ꯁ꯭ꯇꯦꯞ ꯈꯔꯁꯤ ꯍꯌꯦꯡꯃꯛꯇꯒꯤ ꯍꯧꯒꯦ꯫ ꯈ꯭ꯋꯥꯏꯗꯒꯤ ꯏꯝꯄꯣꯔꯇꯦꯟꯗꯤ ꯃꯥꯁ ꯚꯦꯛꯁꯤꯅꯦꯁꯟꯁꯤꯅꯤ꯫ ꯑꯗꯨꯅ ꯍꯧꯖꯤꯛ ꯑꯩ ꯑꯇꯣꯞꯄ ꯃꯐꯝ ꯑꯃꯗꯁꯨ ꯚꯦꯛꯁꯤꯅꯦꯁꯟꯒꯤ ꯆꯠꯀꯗꯧꯔꯤ꯫ ꯑꯣꯅꯔꯦꯕꯜ MLAꯁꯤꯡ, ꯑꯣꯅꯔꯦꯕꯜ ꯃꯤꯅꯤꯁꯇꯔꯁꯤꯡ, ꯑꯗꯒꯤ ꯑꯩꯈꯣꯏ BJPꯒꯤ ꯀꯥꯔꯤꯀꯔꯇꯥ ꯄꯨꯝꯅꯃꯛ, ꯄ꯭ꯔꯁꯤꯗꯦꯟ, ꯂꯣꯏꯅ ꯃꯐꯝ ꯃꯐꯝꯗ ꯆꯠꯂꯒ ꯍꯧꯖꯤꯛ ꯚꯦꯛꯁꯤꯅꯦꯁꯟ ꯗ꯭ꯔꯥꯏꯚ ꯇꯧꯔꯤ꯫ ꯑꯗꯣ ꯃꯁꯤꯗ ꯃꯦꯗꯤꯌꯥꯒꯤ ꯏꯆꯤꯜ ꯏꯅꯥꯎꯁꯤꯡꯅꯁꯨ ꯌꯥꯝꯅ ꯃꯇꯦꯡ ꯄꯥꯡꯕꯤꯕ ꯌꯥꯝ ꯅꯨꯡꯉꯥꯏ꯫ ꯉꯔꯥꯡꯃꯛꯇꯗ ꯍꯤꯗꯥꯛ ꯀꯥꯞꯄ ꯃꯇꯨꯡꯗ ꯃꯃꯤꯠ ꯎꯔꯛꯄꯒꯤ ꯃꯌꯥꯝ ꯑꯃ ꯁꯣꯁꯤꯌꯦꯜ ꯃꯦꯗꯤꯌꯥꯗ, ꯑꯗꯒꯤ ꯅꯣꯏ ꯃꯌꯥꯝꯒꯤ ꯆꯦꯅꯦꯜꯗ ꯇꯧꯕꯤꯕꯗꯣ, ꯃꯗꯨ ꯍꯤꯗꯥꯛ ꯀꯥꯞꯄ ꯍꯦꯟꯒꯠꯂꯛꯅꯕꯒꯤ ꯑꯦꯟꯀꯔꯦꯖꯃꯦꯟ ꯑꯃ ꯑꯣꯏ꯫ ꯑꯗꯨꯅ ꯃꯦꯗꯤꯌꯥꯒꯤ ꯏꯆꯤꯜ ꯏꯅꯥꯎ ꯃꯌꯥꯝꯕꯨꯁꯨ ꯑꯩ thanks ꯇꯧꯖꯔꯤ ꯑꯃꯗꯤ ꯊꯥꯒꯠꯆꯔꯤ꯫ ꯀꯥꯔꯐ꯭ꯌꯨ ꯁꯥꯡꯗꯣꯛꯄ ꯌꯥꯏ ꯑꯩꯈꯣꯏ꯫ ꯀꯥꯔꯐ꯭ꯌꯨ ꯁꯥꯡꯗꯣꯛꯄ ꯌꯥꯏ, ꯑꯗꯨꯒ ꯅꯥꯏꯠ ꯀꯥꯔꯐ꯭ꯌꯨ ꯇꯣꯇꯦꯜ ꯇꯧꯔꯛꯄ ꯌꯥꯏ꯫ ꯃꯔꯝꯗꯤ ꯅꯨꯡꯗꯥꯡꯗ ꯑꯩꯈꯣꯏꯅ ꯎꯗꯕꯗ ꯃꯌꯥꯝꯁꯤ ꯆꯥꯛꯆꯥ ꯍꯩꯖꯥꯟꯅꯕ ꯄꯨꯟꯕ, ꯁꯣꯔꯣꯛ ꯂꯝꯖꯥꯎꯗ ꯄꯨꯟꯕ, ꯄꯥꯔꯇꯤ ꯇꯧꯕ ꯈꯣꯠꯄꯒꯤ ꯑꯩꯈꯣꯏꯗ ꯏꯟꯐꯣꯔꯃꯦꯁꯟ ꯌꯥꯝꯅ ꯂꯩ꯫ ꯑꯗꯨꯅ night curfew, total night curfew ꯇꯧꯔꯛꯄ ꯌꯥꯏ꯫ ꯑꯗꯨꯒ ꯀꯥꯔꯐ꯭ꯌꯨꯒꯤ ꯃꯇꯝ ꯈꯔ ꯁꯥꯡꯗꯣꯔꯛꯄ ꯌꯥꯏ꯫ ꯑꯗꯨꯗꯩꯗ ꯑꯩꯈꯣꯏꯅ ꯁꯝ ꯑꯦꯔꯤꯌꯥ ꯈꯔ ꯇꯉꯥꯏ ꯐꯗꯕ ꯑꯦꯀꯣꯅꯣꯃꯤꯒꯤ ꯀꯩꯅꯣꯗ ꯁꯣꯛꯑꯣꯏꯗꯕ ꯃꯑꯣꯡꯗ ꯔꯤꯂꯦꯛꯁ ꯈꯔ ꯑꯃꯒ ꯂꯥꯛꯀꯅꯤ꯫ ꯁꯨꯡꯁꯣꯏ ꯁꯣꯏꯗꯅ ꯍꯌꯦꯡ ꯑꯣꯔꯗꯔ ꯊꯣꯛꯂꯛꯑꯅꯤ꯫